ꯃꯌꯥꯝꯕꯨ ꯇꯔꯥꯝꯅ ꯑꯣꯛꯆꯔꯤ꯫ ꯑꯩꯒꯤ ꯅꯥꯛꯇ ꯂꯩꯔꯤꯕꯁꯤ ꯒꯣꯀꯨꯟ ꯂꯤꯂꯥ ꯌꯥꯎꯕꯗ, ꯏꯙꯧꯒꯤ ꯂꯤꯂꯥꯗ ꯃꯃꯤꯡ ꯂꯩꯔꯕ ꯃꯄꯥ ꯁꯥꯕ ꯑꯍꯜꯅꯤ꯫ ꯃꯊꯪꯗ ꯂꯩꯔꯤꯁꯤꯅ ꯒꯧꯔꯗꯥꯁ ꯍꯥꯏꯗꯅ ꯂꯤꯂꯥꯗ ꯚꯤꯂꯦꯟ ꯀꯨꯝꯕꯗ ꯃꯇꯝ ꯑꯃꯗ ꯕꯦꯁ ꯑꯦꯛꯇ꯭ꯔꯦꯁ ꯇꯥꯈ꯭ꯔꯕ ꯒꯧꯔꯗꯥꯁꯅꯤ꯫ ꯆꯍꯤ ꯀꯌꯥꯗꯒꯤ ꯂꯤꯂꯥ ꯌꯥꯎꯔꯛꯄꯒꯤ ꯁꯣꯛ ꯇꯥꯔꯤꯛ ꯈꯪꯉꯤꯕ꯭ꯔꯣ? ꯈꯪꯉꯔꯣꯏꯕꯣ꯫ ꯆꯍꯤ 30꯫ ꯂꯤꯂꯥ ꯌꯥꯎꯈꯤꯕ ꯂꯤꯂꯥꯁꯤꯡꯗꯣ ꯃꯃꯤꯡ ꯑꯃꯅꯤꯗꯪ ꯄꯟꯕꯤꯔꯛꯑꯣ꯫ ꯏꯍꯥꯟ ꯍꯥꯟꯕ ꯑꯩꯈꯣꯏ ꯍꯧꯒꯠꯄꯗꯤ ꯑꯩꯈꯣꯏ ꯁꯤꯗꯩ ꯂꯪꯗꯥꯁꯤꯗ ꯎꯇꯝ ꯀꯨꯃꯥꯔꯅ ꯗꯥꯛꯇꯔ ꯕꯥꯕꯨꯒꯤ ꯖꯤꯇꯦꯟ ꯁꯥꯕ ꯍꯥꯏꯗꯣ, ꯃꯥꯅ ꯍꯧꯗꯣꯛꯑꯒ ꯃꯣꯏ ꯒꯧꯔꯗꯥꯁ ꯍꯣꯏ, ꯑꯩꯈꯣꯏ ꯅꯣꯕꯤꯜ ꯍꯣꯏ ꯃꯌꯥꯝ ꯑꯩꯈꯣꯏ ꯄꯨꯜꯂꯒ ꯂꯤꯂꯥ ꯑꯃ ꯍꯧꯗꯣꯛꯑꯦ꯫ ꯃꯗꯩꯁꯤꯗꯗꯤ ꯂꯤꯂꯥ ꯆꯠꯇꯕꯅꯤꯅ ꯃꯊꯪ ꯃꯊꯪ ꯀꯥꯏꯗꯅ ꯏꯝꯐꯥꯜꯗ ꯆꯦꯟꯅꯔꯀꯥꯟꯗ ꯆꯦꯟꯅꯔꯛꯄꯅꯦꯕ꯫ ꯃꯗꯨꯗꯒꯤ ꯆꯦꯟꯅꯔꯛꯄ ꯀꯥꯟꯗ ꯄ꯭ꯔꯖꯥ ꯁꯚꯥ ꯖꯇ꯭ꯔꯥ ꯃꯟꯗꯣꯜꯅ ꯀꯨꯂꯥꯝꯆꯨꯒꯤꯗꯨꯗ ꯑꯃꯨꯛ ꯌꯥꯎꯋꯦ꯫ ꯑꯩꯈꯣꯏ ꯌꯥꯎꯔꯦ, ꯇꯧꯃꯤꯟꯅꯔꯦ꯫ ꯑꯗꯨꯗꯒꯤ ꯇꯣꯛꯑꯒ ꯅꯣꯔꯠ ꯏꯝꯐꯥꯜ ꯍꯥꯏꯗꯨꯗ ꯖꯒꯠ ꯁꯤꯡ ꯗꯥꯀꯨ ꯍꯣꯏꯗ ꯑꯃꯨꯛ ꯌꯥꯎꯔꯦ꯫ ꯇꯥꯃꯣ ꯕꯤꯅꯣꯗ ꯑꯃꯨꯛ ꯌꯥꯎꯔꯦ꯫ ꯑꯗꯒꯤ ꯖꯒꯠ ꯁꯤꯡ ꯗꯥꯀꯨ ꯍꯣꯏꯗꯒꯤ ꯇꯣꯛꯂꯛꯑꯒ ꯑꯗꯨꯒ ꯑꯃꯨꯛ ꯃꯇꯝ ꯈꯔ ꯂꯩꯔꯦ ꯍꯥꯏꯔꯒ ꯑꯃꯨꯛ ꯑꯩꯈꯣꯏꯅ ꯑꯃꯨꯛ ꯇꯥꯏꯝ ꯁ꯭ꯇꯥꯔꯗ ꯑꯃꯨꯛ ꯌꯥꯎꯕꯅꯤ꯫ ꯃꯗꯒꯤ ꯑꯃꯨꯛ ꯏꯝꯐꯥꯜ ꯖꯇ꯭ꯔꯥꯗ ꯑꯃꯨꯛ ꯌꯥꯎꯔꯦ꯫ ꯑꯗꯨꯒꯤ ꯃꯊꯪꯗ ꯀꯥꯔꯐ꯭ꯌꯨꯗ, ꯀꯥꯔꯐ꯭ꯌꯨ꯫ ꯀꯥꯔꯐ꯭ꯌꯨꯁꯤꯃ ꯀꯥꯎꯔꯦ ꯃꯗꯨꯃ꯫ ꯌꯥꯔꯦ꯫ ꯑꯗꯒꯤ ꯕꯣꯔꯗꯔ ꯍꯥꯏꯁꯦ, ꯕꯣꯔꯗꯔꯁꯤꯁꯦ ꯇꯨꯡꯖꯣꯏ ꯇꯨꯡꯒꯝ ꯂꯤꯌꯥꯏ ꯄꯥꯎ ꯃꯇꯥꯒꯤ, ꯑꯗꯨꯒꯤ ꯃꯥꯏꯀꯩꯗꯨꯒꯤ ꯏꯍꯧꯗꯨꯒꯤꯅꯦ꯫ ꯑꯃꯝꯕꯗꯨꯅ ꯁꯤ ꯀꯩꯅꯣꯅꯦ ꯍꯥꯏꯕ, ꯌꯥꯝꯅ ꯃꯔꯨ ꯑꯣꯏꯕ ꯂꯤꯂꯥ ꯑꯃꯅꯦꯕ꯫ ꯕꯦꯁ ꯄ꯭ꯂꯦꯁꯨ ꯇꯥꯈꯤ꯫ ꯄꯨꯂꯤꯁꯅꯁꯨ ꯐꯥꯅꯤꯅ ꯑꯩꯈꯣꯏꯁꯦ ꯀꯣꯏꯇꯥꯟ ꯇꯥꯟꯅꯔꯕꯅꯤ꯫ ꯃꯣꯏꯒꯤ ꯃꯁꯦꯟ ꯅꯨꯄꯥꯗ ꯂꯩꯕ ꯏꯃꯨꯡꯁꯤꯗ ꯆꯪꯁꯤꯜꯂꯛꯄ ꯀꯥꯟꯗ ꯃꯕꯨꯡꯁꯤꯅ ꯂꯥꯏꯔꯤꯛꯀ ꯄꯥꯗꯅ ꯀꯥ ꯑꯃꯗ ꯂꯩꯔꯤꯉꯩꯗ ꯂꯥꯜꯍꯧꯕ ꯅꯍꯥꯔꯣꯟꯁꯤꯡꯁꯤ ꯈꯨꯠꯂꯥꯏ ꯃꯌꯥꯝ ꯑꯃ ꯄꯨꯔꯒ ꯂꯥꯛꯑꯒ ꯑꯗ ꯃꯣꯏꯗ ꯃꯆꯟꯅꯨꯄꯤ ꯅꯝꯁꯤꯟ ꯊꯝꯃꯝꯕꯅꯦꯕ꯫ ꯑꯗꯒꯤ ꯃꯣꯏꯅ ꯊꯣꯛꯈꯤꯕꯗ ꯀꯃꯥꯟꯗꯣꯁꯤꯡꯗꯨꯅ ꯐꯥꯗꯅ ꯃꯣꯏꯁꯤ ꯐꯨꯒꯥꯏꯕꯗꯒꯤ ꯀꯗꯥꯏꯗ ꯈꯨꯠꯂꯥꯏ ꯊꯝꯃꯝꯃꯦ ꯇꯧꯏ ꯍꯥꯏꯗꯕꯗ ꯃꯣꯏ ꯏꯃꯨꯡꯗ ꯊꯝꯃꯝꯃꯦ ꯍꯥꯏꯗꯅ ꯆꯦꯟꯁꯤꯜꯂꯛꯄꯗ ꯐꯥꯗꯅ ꯃꯕꯨꯡꯁꯤ ꯅꯣꯏ ꯂꯥꯜꯍꯧꯕ ꯌꯥꯎꯕꯅꯦꯅ ꯃꯕꯨꯡꯁꯤ ꯐꯥꯗꯅ ꯄꯨꯈ꯭ꯔꯦ, ꯈꯨꯠꯂꯥꯏꯒꯁꯦ ꯄꯨꯈ꯭ꯔꯦ꯫ ꯅꯣꯡ ꯉꯥꯜꯂꯒ ꯃꯆꯟꯅꯨꯄꯤꯁꯤꯅ ꯑꯩꯒꯤ ꯏꯕꯨꯡꯗꯤ ꯂꯥꯜꯍꯧꯕ ꯌꯥꯎꯕ ꯅꯠꯇꯦ, ꯂꯥꯏꯔꯤꯛ ꯄꯥꯗꯨꯅ ꯂꯩꯕꯅꯤ, ꯈꯨꯠꯂꯥꯏ ꯊꯝꯃꯝꯃꯤꯗꯨꯁꯨ ꯑꯩꯉꯣꯟꯗ ꯊꯝꯃꯝꯕꯅꯤ, ꯃꯥꯗꯤ ꯀꯔꯤꯝꯇ ꯈꯪꯖꯗꯦ, ꯏꯕꯨꯡꯁꯤ ꯊꯥꯗꯣꯛꯄꯤꯌꯨ ꯍꯥꯏꯅ ꯏꯟꯁꯄꯦꯛꯇꯔꯁꯤ ꯃꯌꯨꯝ ꯆꯪꯉꯨꯕ ꯀꯥꯟꯗ ꯏꯟꯁꯄꯦꯛꯇꯔꯁꯤꯅ ꯑꯩꯅ ꯅꯍꯥꯟ ꯉꯔꯥꯡꯅ ꯂꯥꯛꯀꯅꯨ, ꯅꯪ ꯀꯔꯤꯁꯨ ꯀꯥꯟꯅꯔꯣꯏ ꯍꯥꯏꯗ꯭ꯔꯣ? ꯍꯥꯏꯗꯗ ꯃꯥꯒꯤ ꯅꯨꯄꯤꯁꯤꯅ ꯁꯣꯝ ꯊꯣꯛꯂꯛ ꯂꯥꯛꯑꯣ ꯍꯥꯏꯅ ꯀꯧꯁꯜꯂꯒ ꯀꯃꯥꯟꯗꯣ ꯏꯟꯁꯄꯦꯛꯇꯔꯁꯤ ꯅꯨꯄꯤꯁꯤꯅ ꯀꯧꯊꯣꯛꯑꯒ, "ꯅꯪꯕꯨ ꯂꯥꯜꯍꯧꯕ ꯌꯥꯎꯕ ꯅꯠꯇꯦꯕ ꯅꯕꯨꯡꯗꯣ? ꯑꯩꯈꯣꯏ ꯏꯕꯨꯡꯗꯨꯗꯤ ꯂꯥꯜꯍꯧꯕ ꯌꯥꯎꯕ ꯅꯠꯇꯦ, ꯏꯆꯝ ꯆꯝꯕ ꯊꯕꯛ ꯁꯨꯔꯤ ꯍꯤꯡꯖꯕ ꯃꯤꯅꯤ꯫ ꯑꯗꯨ ꯅꯪ ꯂꯨꯄꯥ 40,000 ꯄꯤꯕ ꯉꯝꯒꯗ꯭ꯔꯣ? ꯅꯕꯨꯡꯗꯨ ꯊꯥꯗꯣꯛꯍꯟꯒꯦ" ꯍꯥꯏꯅ ꯍꯥꯏꯕꯁꯤꯗꯒꯤ, "ꯑꯦ, ꯀꯗꯥꯏꯗꯩ ꯂꯧꯔꯨꯅꯤ? ꯑꯩꯈꯣꯏꯗꯤ ꯍꯧꯖꯤꯛ ꯍꯧꯖꯤꯛ ꯊꯤꯔ ꯆꯥꯕꯅꯤ" ꯍꯥꯏꯗ, "ꯑꯦ, ꯑꯗꯨꯁꯨ, ꯑꯗꯨꯗꯤ ꯀꯗꯥꯏꯗꯩ ꯌꯥꯅꯦꯒꯦ? ꯑꯗꯨꯅ 40,000 ꯍꯥꯏꯗꯨ ꯂꯥꯜꯍꯧꯕ ꯌꯥꯎꯗꯕꯩ ꯋꯥꯅꯤ, ꯂꯥꯜꯍꯧꯕ ꯌꯥꯎꯕ ꯑꯣꯏꯔꯗꯤ ꯑꯁꯦꯡꯕꯗꯤ ꯂꯥꯈꯀꯤ ꯃꯊꯛꯇ ꯍꯥꯏꯒꯗꯕꯅꯤ" ꯍꯥꯏ ꯇꯧꯗꯦ꯫ "ꯑꯗꯨꯗꯤ ꯅꯍꯥꯟꯈꯩ ꯐꯥꯔꯒ ꯅꯣꯏꯅ ꯍꯥꯠꯇꯣꯛꯈ꯭ꯔꯤꯒꯁꯤ ꯃꯥꯡꯍꯟꯈ꯭ꯔꯤꯁꯤꯗꯤ ꯄꯩꯁꯥ ꯄꯤꯗꯕꯒꯤ ꯃꯥꯡꯍꯜꯂꯤꯕ ꯑꯣꯏꯔꯦ" ꯍꯥꯏꯗꯒꯤ ꯏꯟꯁꯄꯦꯛꯇꯔꯁꯤꯅ, "ꯍꯣꯠ, ꯅꯪ ꯑꯗꯨ ꯍꯥꯏꯕ ꯌꯥꯕ꯭ꯔꯥ? ꯅꯈꯧꯔꯤ ꯃꯦꯠꯇꯅ ꯍꯥꯠꯀꯦ" ꯍꯥꯏꯅ ꯃꯈꯧꯔꯤ ꯃꯦꯠꯂꯀꯥꯟꯁꯤꯗ ꯉꯁꯥꯏ ꯃꯅꯥꯎꯅꯨꯄꯥ DSPꯁꯦ ꯁꯤꯚꯤꯜ ꯗ꯭ꯔꯦꯁꯇ ꯍꯜꯂꯛꯑꯦ꯫ ꯁꯤꯚꯤꯜ ꯗ꯭ꯔꯦꯁꯇ, "ꯑꯦ, ꯀꯩꯅꯣ ꯇꯥꯃꯣ ꯇꯧꯔꯤꯗꯨꯕꯣ? ꯇꯥꯃꯣ, ꯂꯃ ꯑꯗꯨꯝ ꯐꯠꯇꯦ, ꯅꯨꯄꯤ ꯃꯆꯥꯗꯨꯗ ꯑꯗꯨꯃꯥꯏꯅ ꯇꯧꯕꯤꯕ ꯍꯧꯅꯗꯦ꯫ ꯍꯣꯏ, ꯅꯪ ꯅꯊꯧ ꯂꯩꯇꯦ, ꯇꯨꯝ ꯂꯩꯌꯨ꯫" "ꯑꯦ, ꯀꯔꯤ? ꯑꯩ ꯄꯨꯂꯤꯁꯅꯤꯅꯦ꯫" "ꯑꯦ, ꯄꯨꯂꯤꯁꯁꯨ ꯅꯋꯥ ꯂꯧꯗꯦ꯫ ꯏꯋꯥ ꯂꯧꯗꯕ? ꯑꯣ, ꯕꯁ, ꯐꯔꯦ, ꯐꯔꯦ" ꯍꯥꯏꯔꯒ ꯆꯪꯁꯪꯈ꯭ꯔꯒ, ꯐꯔꯥ ꯆꯪꯁꯪꯈ꯭ꯔꯒ ꯐꯨꯜ ꯌꯨꯅꯤꯐꯣꯔꯝ, DSP ꯌꯨꯅꯤꯐꯣꯔꯝꯁꯦ, ꯐꯨꯜ ꯌꯨꯅꯤꯐꯣꯔꯝꯁꯦ ꯋꯥꯠ ꯋꯥꯠ ꯀꯦꯟꯒ ꯄꯥꯏꯔ ꯊꯣꯛꯂꯒ ꯃꯥꯅ, "ꯇꯥꯃꯣ, ꯇꯥꯃꯣ ꯀꯃꯥꯟꯗꯣ ꯏꯟꯁꯄꯦꯛꯇꯔꯅꯤ꯫ ꯑꯗꯨꯒ ꯑꯩꯅ ꯁꯦꯠꯂꯤꯕ ꯌꯨꯅꯤꯐꯣꯔꯝ ꯑꯁꯤꯒꯤ ꯃꯇꯨꯡ ꯏꯟꯅ ꯑꯩꯅ DSP꯫ Police ꯗꯤꯄꯥꯔꯠꯃꯦꯟꯗ DSP ꯑꯃ ꯎꯕ ꯃꯇꯝꯗ ꯏꯟꯁꯄꯦꯛꯇꯔ ꯑꯃꯅ ꯀꯔꯤ ꯕꯦꯕꯥꯔ ꯎꯠꯐꯝ ꯊꯣꯛꯏ? ꯍꯥꯏꯕꯤꯌꯨ ꯇꯥꯃꯣ, ꯀꯔꯤ ꯕꯦꯕꯥꯔ ꯎꯠꯐꯝ ꯊꯣꯛꯏ?" ꯍꯥꯏꯅ ꯇꯧꯗꯒꯤꯗꯤ ꯈꯨꯝꯗꯕꯤꯗ, ꯑꯗꯩ "ꯏꯟꯁꯄꯦꯛꯇꯔ" ꯍꯥꯏꯅ DSPꯁꯤꯅ ꯃꯈꯣꯡ ꯊꯤꯟ ꯂꯥꯎꯕꯁꯤꯗꯒꯤ ꯃꯌꯥꯝꯕꯁꯤꯅ ꯃꯅꯥꯎ ꯅꯨꯄꯥꯁꯤꯗ ꯁꯂꯥꯝ ꯀꯣꯠꯂꯦꯕ꯫ ꯃꯗꯨꯗ ꯀꯥꯁꯤ ꯂꯧꯕ ꯀ꯭ꯔꯦꯞꯁꯤꯗꯤ ꯀꯩꯅꯣꯅꯦ? ꯑꯗꯒꯤ ꯁꯂꯥꯝ ꯀꯣꯠ ꯇꯧꯗꯒꯤꯗꯤ, ꯑꯗꯒꯤꯗꯤ ꯃꯗꯨ ꯇꯧꯗꯦ, "ꯇꯥꯃꯣ, ꯇꯥꯃꯣ, ꯀꯩꯅꯣꯗꯨ ꯄꯩꯁꯥ ꯂꯨꯄꯥ 40,000ꯗꯨ ꯀꯗꯥꯏ, ꯂꯥꯈ 5ꯗꯨ ꯀꯗꯥꯏ ꯊꯝꯃꯨꯔꯦ? ꯉꯁꯥꯏ ꯂꯥꯜꯍꯧꯕ ꯅꯍꯥꯔꯣꯟꯁꯤꯗꯩ ꯐꯥꯕꯅꯦ꯫" "ꯑꯦ, ꯀꯔꯤꯒꯤꯅꯣ ꯅꯪꯅ ꯑꯩ ꯑꯗꯨꯝ ꯃꯗꯨꯗ ꯍꯪꯕ?" ꯑꯗ, "ꯑꯦ, ꯑꯩꯅ ꯍꯥꯏꯔꯤꯁꯤꯅꯤ, ꯇꯥꯃꯣꯅ ꯄꯨꯛꯆꯦꯜ ꯁꯦꯡꯕ ꯃꯤꯁꯛ ꯑꯃ ꯑꯣꯏꯔꯕꯗꯤ ꯄꯩꯁꯥꯁꯤꯡ ꯑꯗꯣ ꯁꯔꯀꯥꯔꯒꯤ ꯃꯈꯨꯟꯗ ꯁꯤꯟꯅꯒꯗꯕꯅꯤ꯫ ꯑꯗꯨꯒ ꯅꯣꯏꯒꯨꯝꯕ ꯏꯟꯁꯄꯦꯛꯇꯔ, ꯅꯈꯣꯏꯒꯨꯝꯕꯁꯤꯡ ꯑꯁꯤꯅ ꯃꯁꯤ ꯃꯌꯥꯝ ꯄ꯭ꯔꯖꯥꯁꯤꯡꯁꯦ ꯃꯥꯡꯍꯜꯂꯤꯕꯅꯤ꯫ ꯑꯗꯨ ꯄꯩꯁꯥꯁꯤꯡ ꯑꯗꯣ ꯇꯥꯃꯣꯏ ꯈꯨꯠꯇ ꯂꯩꯈ꯭ꯔꯦ ꯍꯥꯏꯕꯁꯨ ꯂꯣꯟꯅ ꯎꯍꯧꯕ ꯀꯥꯡꯕꯨꯅ ꯂꯣꯏꯅ ꯍꯥꯏꯅꯔꯕꯅꯤ꯫ ꯑꯗꯨ ꯄꯩꯁꯥꯁꯤꯡꯁꯦ ꯄꯨꯊꯣꯔꯛꯄ ꯃꯇꯝꯗ ꯅꯪꯅ ꯑꯩꯉꯣꯟꯗ ꯏꯟꯇꯔꯐꯤꯌꯔ ꯇꯧꯔꯤꯁꯤ ꯀꯔꯤꯒꯤꯅꯣ? ꯏꯟꯇꯔꯐꯤꯌꯔ ꯇꯧꯕꯩ ꯋꯥ ꯅꯠꯇꯦ, ꯇꯥꯃꯣ ꯀꯟꯅꯤꯡꯕꯩ ꯋꯥꯅꯤ꯫ ꯑꯦ, ꯅꯪꯅ ꯈꯪꯄꯣꯟꯇꯦ ꯑꯗꯨ ꯇꯧꯗꯦ꯫ ꯑꯣ, ꯑꯗꯨꯗꯤ ꯇꯥꯃꯣ ꯍꯣꯏꯗꯤ ꯂꯥꯜꯍꯧꯕ ꯊꯦꯡꯅꯕꯩ ꯅꯃꯥꯗ ꯅꯁꯥꯒꯤ ꯑꯣꯏꯖꯕ ꯊꯤꯒꯦ ꯈꯟꯕ ꯃꯤꯁꯛꯅꯤꯅꯦ ꯍꯥꯏ ꯀꯥꯟꯗ ꯃꯕꯥꯅꯤ ꯅꯣꯡꯃꯩ ꯁꯠꯅꯔꯛꯄꯅꯦ ꯍꯥꯏꯕ, ꯃꯆꯤꯟ ꯃꯅꯥꯎꯁꯦ꯫ ꯑꯗꯩꯗꯤ ꯃꯄꯥꯁꯤ ꯉꯁꯥꯏꯒꯤ ꯇꯥꯗꯅ ꯂꯩꯔꯝꯕ, ꯅꯣꯡꯃꯩ ꯁꯠꯅꯔꯛꯄꯗꯒꯤꯗꯤ, "ꯇꯥꯃꯣ, ꯇꯥꯃꯣꯅ ꯄꯥꯏꯔꯤꯕ ꯅꯣꯡꯃꯩ ꯑꯗꯨꯅ ꯃꯔꯨ ꯆꯠꯂꯒ ꯑꯩꯅ ꯄꯥꯏꯔꯤꯕ ꯅꯣꯡꯃꯩꯁꯤꯅ ꯃꯔꯨ ꯆꯠꯇꯕꯒꯗꯤ ꯅꯠꯇꯦ꯫ ꯑꯗ ꯁꯦꯡꯅ ꯍꯥꯏꯕꯤꯌꯨ ꯇꯥꯃꯣ, ꯇꯥꯃꯣꯅ ꯇꯧꯔꯤꯕ ꯊꯕꯛ ꯈꯨꯗꯤꯡꯃꯛꯁꯤꯡ ꯑꯗꯣ ꯑꯩꯈꯣꯏꯒꯤ ꯃꯥꯏꯊꯤꯅꯕꯅꯤ" ꯍꯥꯏꯅ ꯇꯧꯗꯒꯤꯗꯤ, "ꯍꯦ ꯌꯨ, ꯌꯨ ꯑꯣꯏꯕ ꯋꯥꯍꯩꯗꯣ ꯑꯩꯉꯣꯟꯗ ꯍꯥꯏꯔꯛꯀꯅꯨ꯫ ꯅꯪꯒꯤ ꯅꯊꯛ ꯊꯣꯡꯕ ꯑꯣꯐꯤꯁꯥꯔꯅꯤ, ꯑꯥꯏꯟ ꯄꯨꯝꯅꯃꯛ ꯂꯣꯏꯅ ꯇꯥꯛꯄ ꯉꯝꯕ ꯃꯤꯁꯛꯅꯤ꯫ ꯂꯥꯏꯔꯤꯛꯇ ꯍꯩꯇꯅ ꯏꯟꯁꯄꯦꯛꯇꯔꯗ ꯃꯤ ꯈꯔ ꯍꯥꯠꯂꯒ ꯏꯟꯁꯄꯦꯛꯇꯔ ꯄ꯭ꯔꯃꯣꯁꯟ ꯀꯥꯕꯗꯨꯅ ꯑꯆꯥꯎꯕꯅꯤ ꯀꯥꯏꯅ ꯈꯟꯕ ꯌꯥꯏ꯫ ꯅꯪꯅ ꯑꯗꯨꯃꯥꯏꯅ ꯑꯩꯉꯣꯟꯗ ꯇꯧ ꯇꯥꯔꯕꯣꯗꯤ ꯀꯔꯤ ꯄꯥꯝꯒꯦ ꯇꯧꯅꯤ?" ꯍꯥꯏꯗꯒꯤꯗꯤ, ꯍꯩꯉꯣꯅ ꯈꯨꯠꯂꯥꯏ ꯑꯅꯤꯁꯤ ꯃꯕꯥꯅꯤꯁꯤ ꯈꯨꯠꯂꯥꯏ ꯁꯠꯇꯣꯛꯅꯔꯨ ꯀꯥꯟꯗ ꯉꯁꯥꯏꯒꯤ ꯃꯄꯥ ꯌꯦꯡꯉꯕꯅꯤꯅ, "ꯚꯥꯂꯣ, ꯚꯥꯂꯣ, ꯚꯦꯔꯤ ꯒꯨꯗ꯫ ꯑꯗꯨꯅꯤꯗ ꯅꯨꯄꯥ ꯃꯆꯥ ꯍꯥꯏꯕꯗꯨꯗꯤ꯫ ꯅꯈꯨꯠꯇ ꯈꯨꯠꯂꯥꯏ ꯑꯃꯃꯝ ꯄꯥꯏꯔꯒ ꯅꯁꯥꯒꯤ ꯄꯥꯟꯗꯝ ꯑꯃꯃꯝꯒꯤꯗꯃꯛ ꯊꯧꯅꯥ ꯐꯅ ꯆꯣꯡꯊꯣꯔꯛꯂꯤꯕ ꯅꯈꯣꯏ ꯄꯣꯛꯂꯤꯕ ꯅꯄꯥ ꯑꯩꯁꯦ ꯃꯤꯌꯥꯝ ꯃꯃꯥꯡꯁꯤꯗ ꯆꯥꯎꯊꯣꯛꯂꯣꯏꯗꯕ ꯃꯔꯝ ꯀꯔꯤ ꯂꯩ? ꯑꯗꯨꯕꯨ ꯏꯄꯥꯅ ꯍꯥꯏꯒꯗꯕꯗꯤ, ꯅꯤꯄꯥ ꯃꯆꯥꯗꯤ ꯅꯤꯄꯥ ꯃꯆꯥ ꯑꯃ ꯑꯣꯏꯅ ꯄꯣꯛꯀꯗꯕꯅꯤ꯫ ꯑꯆꯨꯝꯕꯗꯤ ꯑꯆꯨꯝꯕꯒꯤ ꯇꯧ꯫ Armed Forces Special Power Act 1958ꯒꯤ section 3ꯒꯤ ꯃꯈꯥꯗ ꯂꯩꯕꯁꯤꯡꯕꯨ ꯗꯤꯁꯇꯔꯕ ꯑꯦꯔꯤꯌꯥꯅꯤ ꯂꯥꯎꯊꯣꯛꯇꯨꯅ ꯁꯦꯀꯨꯔꯤꯇꯤ ꯐꯣꯔꯁꯁꯤꯡꯗ ꯑꯍꯦꯟꯕ ꯁꯛꯇꯤ ꯀꯌꯥ ꯄꯤꯔꯕꯁꯨ, ꯑꯦꯛ ꯑꯁꯤꯗ ꯃꯤꯆꯝ ꯍꯥꯠꯂꯨ ꯐꯨ ꯍꯥꯏꯕꯗꯤ ꯁꯨꯡꯌꯥꯎ ꯌꯥꯎꯗꯦ꯫ ꯑꯦꯛ ꯑꯁꯤꯒꯤ ꯁꯦꯛꯁꯟ 4Aꯗ ꯄꯥꯜꯂꯤꯕꯗꯤ ꯑꯥꯏꯟ ꯀꯥꯅꯣꯟ ꯀꯌꯥ ꯊꯨꯒꯥꯏꯗꯨꯅ ꯅꯣꯡꯃꯩ ꯕꯣꯝꯅꯆꯤꯡꯕ ꯄꯨꯗꯨꯅ ꯆꯠꯂꯝꯕ ꯊꯦꯡꯅꯕꯗꯤ ꯅꯣꯡꯃꯩ ꯀꯥꯞꯄꯅꯆꯤꯡꯕ ꯇꯧꯗꯨꯅ ꯀꯤꯍꯟ ꯈꯪꯍꯟꯕꯗꯤ ꯌꯥꯏ꯫ ꯐꯨ ꯆꯩꯌꯨ ꯍꯥꯏꯕꯗꯤ ꯀꯩꯁꯨ ꯌꯥꯎꯗꯦ꯫ ꯅꯈꯣꯏꯗ ꯁꯛꯇꯤ ꯁꯤꯟꯅꯔꯕꯅꯤ, ꯈꯨꯠꯂꯥꯏ ꯄꯥꯏꯔꯕꯅꯤ ꯍꯥꯏꯗꯅ ꯅꯈꯣꯏꯅ ꯐꯨ ꯆꯩꯗꯨꯅ ꯑꯣꯠ ꯅꯩꯕ ꯍꯦꯜꯂꯛꯄ ꯇꯥꯔꯗꯤ ꯄ꯭ꯔꯖꯥ ꯃꯤꯌꯥꯝ ꯈꯨꯗꯤꯡꯁꯤꯡꯁꯦ ꯃꯥꯒꯤ ꯃꯥꯒꯤ ꯇꯣꯉꯥꯟ ꯇꯣꯉꯥꯟ ꯇꯥꯅꯤꯡꯕ ꯈꯨꯗꯤꯡ ꯂꯥꯛꯀꯅꯤ꯫ ꯃꯗꯨꯅ ꯇꯥꯛꯄꯗꯤ ꯅꯈꯣꯏꯅ ꯂꯥꯜꯍꯧꯕ ꯁꯥꯔꯒ, ꯂꯥꯜꯍꯧꯕ ꯐꯥꯔꯒ ꯅꯈꯣꯏꯅ ꯂꯧꯔꯤ ꯄꯨꯝꯅꯃꯛꯁꯤꯡ ꯑꯁꯦ ꯅꯈꯣꯏꯗ ꯇꯥꯠ ꯇꯧꯕꯅꯤ꯫ ꯑꯗꯨꯅꯤꯅꯦ ꯍꯥꯏꯅ ꯃꯈꯣꯡ ꯊꯤꯟꯅ ꯂꯥꯛꯄꯗꯒꯤ, ꯑꯗꯨꯗꯒꯤꯗꯤ, "ꯑꯩ, ꯉꯁꯤꯗꯒꯤ ꯅꯈꯣꯏ ꯃꯗꯨꯒꯨꯝꯕ ꯊꯕꯛ ꯇꯧꯕ ꯌꯥꯗꯦ" ꯍꯥꯏꯔꯒ ꯃꯄꯥꯁꯤ ꯆꯪꯈ꯭ꯔꯦ꯫ ꯃꯄꯥꯁꯤ ꯆꯪꯈ꯭ꯔꯀꯥꯟꯗꯨꯗ ꯃꯆꯤꯟ ꯃꯅꯥꯎꯁꯤ ꯇꯣꯈꯥꯏ ꯇꯥꯅꯔꯦ꯫ ꯑꯗꯨꯗꯒꯤ ꯑꯃꯨꯛ ꯃꯊꯪꯗ ꯃꯥꯅ ꯂꯩꯔꯤꯉꯩꯗ, ꯃꯄꯥꯁꯤ ꯃꯊꯟꯇ ꯂꯩꯔꯤꯉꯩꯁꯤꯗꯩꯗ ꯐꯣꯟ ꯇꯧꯔꯦ, ꯐꯣꯟ ꯂꯥꯛꯏ꯫ ꯑꯩꯈꯣꯏꯒꯤ ꯃꯣꯕꯥꯏꯜ ꯅꯠꯇꯦ, ꯃꯥꯎꯁ ꯐꯣꯟꯁꯦ꯫ ꯑꯗꯒꯤꯗꯤ, "ꯍꯜꯂꯣ, ꯀꯅꯥꯅꯣ ꯄꯥꯏꯔꯛꯏꯗꯨꯕꯣ?" ꯍꯥꯏꯅ꯫ "ꯍꯥ, ꯑꯩꯈꯣꯏꯗꯗꯤ ꯄꯥꯖꯤ ꯀꯧꯕ ꯂꯩꯇꯦꯅꯦ ꯏꯕꯨꯡꯉꯣ" ꯍꯥꯏꯅ꯫ "ꯑꯣ, ꯀꯔꯤ? ꯑꯣ, ꯑꯣ, ꯉꯥꯏꯈꯣ, ꯉꯥꯏꯈꯣ, ꯑꯗꯨꯗꯤ ꯊꯝꯃꯣ, ꯄꯥꯏꯈꯣ, ꯏꯕꯨꯡꯉꯣ, ꯄꯥꯏꯈꯣꯀꯣ" ꯍꯥꯏꯅ ꯃꯥꯅ ꯍꯥꯏꯔꯒ ꯇꯧꯏ꯫ "ꯍꯥꯏ, ꯁꯣꯝꯗ ꯀꯅꯥꯅꯣ ꯑꯋꯥꯡ ꯅꯝꯃꯀꯥꯗ ꯐꯣꯟ ꯄꯥꯏꯈꯠꯂꯤꯗꯣ? ꯁꯣꯝꯗ ꯋꯥꯔꯤ ꯁꯥꯔꯤ, ꯐꯣꯟ ꯊꯝꯃꯨ" ꯍꯥꯏꯅ ꯃꯄꯥꯁꯤꯅ ꯚꯥꯞꯅ ꯁꯥꯖꯟꯅꯔꯒ ꯁꯣꯝꯗ ꯃꯤ ꯇꯥꯟꯊꯣꯛꯄꯒꯤꯅ ꯇꯧꯋꯦ꯫ ꯑꯗꯒꯤꯗꯤ, "ꯍꯜꯂꯣ, ꯕꯨꯡꯉꯣ, ꯍꯥꯏꯔꯛꯑꯣ, ꯑꯩ ꯄꯥꯖꯤꯅꯤ, ꯑꯩ ꯄꯥꯖꯤꯅꯤ꯫" "ꯍꯥ? ꯀꯔꯤ? ꯑꯩꯒꯤ ꯊꯕꯛ ꯈꯨꯗꯤꯡꯃꯛꯁꯤꯡꯁꯦ ꯄꯨꯂꯤꯁꯅ ꯈꯪꯕ ꯍꯧꯔꯦ ꯍꯥꯏꯕ? ꯃꯗꯨ ꯀꯅꯥꯅ ꯊꯣꯛꯑꯝꯕꯅꯣ? ꯅꯣꯏ ꯅꯈꯣꯏꯅ ꯊꯣꯛꯑꯝꯕ ꯅꯠꯇ꯭ꯔꯥ? ꯅꯈꯣꯏꯅ ꯅꯔꯤꯜ ꯂꯩꯇꯕꯗꯒꯤ ꯄꯨꯂꯤꯁꯅ ꯁꯤꯐꯥꯏꯅ ꯐꯥꯗꯅ ꯈꯨꯄꯥꯛꯅ ꯁꯦꯠ ꯂꯥꯎ ꯊꯥꯕꯗꯒꯤ ꯅꯔꯤꯜ ꯂꯩꯇꯗꯅ ꯀꯤꯗꯅ ꯅꯈꯣꯏꯅ ꯂꯣꯏꯅ ꯍꯥꯏꯗꯣꯛꯄꯗꯒꯤ ꯊꯣꯛꯏꯕ ꯅꯠꯇ꯭ꯔꯥ?" ꯑꯗꯩ, "ꯀꯔꯤ? ꯐꯩ, ꯂꯩꯔꯝꯃꯨꯗꯣ ꯑꯗꯤ ꯑꯩ ꯂꯥꯛꯈꯤꯅꯤ, ꯑꯩ ꯂꯥꯛꯑ ꯈꯪꯒꯅꯤ" ꯍꯥꯏꯅ ꯃꯥꯅ ꯍꯨꯠ ꯍꯦꯛ ꯂꯩꯊꯣꯛꯇꯅ ꯃꯆꯥꯅꯨꯄꯥ ꯏꯟꯁꯄꯦꯛꯇꯔꯁꯤ ꯇꯥꯗꯅ ꯂꯩꯔꯝꯃꯦ꯫ "ꯄꯥꯕꯨꯡ, ꯑꯩꯈꯣꯏꯅ ꯇꯥꯔꯤ ꯄꯥꯎꯁꯤ ꯑꯆꯨꯝꯕꯔꯥ?" "ꯀꯔꯤ ꯄꯥꯎ?" ꯑꯗꯩ, "ꯍꯦ, ꯁꯦꯡꯅ ꯍꯥꯏꯌꯨ ꯄꯥꯕꯨꯡ, ꯑꯆꯨꯝꯕꯅꯤ ꯆꯨꯝꯗꯕꯅꯤꯅꯦ ꯍꯥꯏꯗꯨꯗ ꯍꯥꯏꯕꯤꯌꯨ꯫" "ꯑꯆꯨꯝꯕꯅꯤ ꯍꯥꯏꯔꯒꯅ ꯀꯩꯗꯧꯕ? ꯑꯔꯥꯟꯕꯅꯤ ꯍꯥꯏꯅ ꯀꯩꯗꯧꯕ? ꯑꯗꯨꯃꯥꯏꯅ ꯂꯣꯠꯀꯦ ꯈꯟꯕꯤꯒꯅꯨ ꯄꯥꯕꯨꯡ, ꯁꯦꯡꯅꯗ ꯍꯥꯏꯕꯤꯌꯨ" ꯍꯥꯏ꯫ ꯉꯁꯥꯏ ꯃꯅꯥꯎ ꯅꯨꯄꯥ DSPꯁꯨ ꯄꯥꯎ ꯇꯥ ꯂꯥꯛꯄ ꯃꯩ ꯍꯧꯗꯨꯅ ꯂꯥꯛꯇꯅ, "ꯄꯥꯕꯨꯡ, ꯁꯦꯡꯅ ꯍꯥꯏꯕꯤꯌꯨ, ꯑꯗꯨ ꯅꯠꯇ꯭ꯔꯗꯤ ꯄꯥꯕꯨꯡ ꯌꯥꯝꯅ ꯑꯋꯥꯐꯝꯗ ꯇꯥꯔꯅꯤ꯫" "ꯍꯥ? ꯀꯔꯤ ꯑꯋꯥꯐꯝꯗ ꯇꯥꯕ? ꯀꯔꯤꯒꯤ?" "ꯀꯔꯤꯒꯤꯅꯣ ꯅꯣꯏ ꯂꯩꯔꯤꯁꯤꯗꯤ?" ꯍꯥꯏꯅ ꯇꯧꯗꯒꯤꯗꯤ, "ꯑꯁꯦꯡꯕꯗꯨ ꯁꯦꯡꯅ ꯍꯥꯏꯕꯤꯌꯨꯅꯦ" ꯍꯥꯏꯅ ꯇꯧꯗꯩ ꯃꯆꯤꯟ ꯃꯅꯥꯎꯁꯤ ꯂꯥꯎꯅꯔꯛꯇꯅ, "ꯑꯗ ꯇꯥꯃꯣ, ꯑꯩꯈꯣꯏꯒꯤ ꯏꯄꯥꯅꯤ, ꯑꯩꯈꯣꯏ ꯏꯄꯣꯏ ꯏꯄꯥꯅꯤ, ꯃꯁꯦ ꯄꯥꯕꯨꯡꯁꯤ ꯀꯟꯗꯕ ꯌꯥꯗꯦ꯫" "ꯀꯟꯕ ꯌꯥꯔꯣꯏ, ꯑꯩ ꯑꯗꯨꯒꯨꯝꯕ ꯌꯥꯕ ꯅꯠꯇꯦ꯫ ꯑꯥꯏꯟꯒꯤ ꯈꯨꯖꯤꯕꯨ ꯆꯦꯠꯅ ꯄꯥꯏꯔꯤꯕ DSP Robert, ꯔꯣꯕꯥꯔꯠꯅꯤ ꯃꯥꯗꯤ, ꯑꯩꯗꯤ ꯔꯣꯕꯥꯔꯠꯅꯤ, ꯑꯩꯗꯤ ꯀꯟꯕ ꯉꯝꯃꯣꯏ" ꯍꯥꯏꯔꯦ꯫ "ꯑꯣ, ꯀꯔꯤꯅꯣ ꯅꯣꯏ ꯍꯥꯏꯅꯔꯤꯁꯤꯕꯣ?" "ꯑꯗꯨꯅꯤ, ꯀꯟꯗꯕ ꯌꯥꯔꯣꯏ꯫" "ꯀꯟꯕ ꯌꯥꯔꯣꯏ꯫ ꯀꯔꯤꯅꯣ ꯅꯣꯏ ꯍꯥꯏꯅꯔꯤꯁꯤꯕꯣ? ꯅꯣꯏ ꯑꯁꯤ ꯑꯩꯅ ꯄꯣꯛꯄ ꯏꯆꯥ ꯃꯥꯟꯈꯤꯗ꯭ꯔꯦꯗꯀꯣ, ꯏꯆꯥ ꯁꯥ꯫ ꯖꯦꯝꯁ, ꯔꯣꯕꯥꯔꯠ, ꯂꯥꯎ, ꯌꯦꯡꯉꯣꯏ, ꯏꯄꯥ ꯋꯥ ꯍꯥꯏꯔꯛꯀꯦ꯫ ꯃꯁꯤꯗꯒꯤ ꯆꯍꯤ ꯀꯌꯥꯃꯨꯛꯀꯤ ꯃꯃꯥꯡꯗꯅꯦ, ꯑꯩꯅ ꯄꯤꯁꯛ ꯄꯤꯛꯏꯉꯩꯗ ꯂꯩꯔꯤꯉꯩꯗ ꯂꯥꯏꯔꯤꯛ ꯂꯥꯏꯁꯨ ꯃꯄꯨꯡ ꯐꯥꯅꯗꯤ ꯇꯝꯃꯛꯄ ꯀꯥꯟꯗ ꯑꯩꯒꯤ ꯄꯣꯛꯄ ꯕꯕꯥꯗꯣ ꯅꯤꯡꯇꯝ ꯂꯥꯜꯍꯧꯒꯤ ꯂꯥꯟꯖꯪꯗ ꯊꯋꯥꯏ ꯌꯥꯎꯖꯕ, ꯊꯋꯥꯏ ꯊꯥꯗꯣꯛꯄ ꯄꯥꯝꯃꯨꯗꯕ ꯃꯤꯁꯛ ꯑꯃ ꯑꯣꯏꯔꯝꯃꯤ꯫ ꯑꯗꯨꯕꯨ ꯑꯩ ꯃꯗꯨ ꯀꯔꯤꯝꯇ ꯈꯪꯉꯨꯗꯦ꯫ ꯑꯩꯅ ꯈꯪꯉꯤꯕꯁꯤ ꯀꯗꯥꯏꯗ ꯈꯪꯉꯤ ꯍꯥꯏꯕꯗ, ꯅꯃꯥꯒꯤ ꯒꯔꯚꯅꯨꯡꯗ ꯂꯩꯔꯤꯉꯩ ꯀꯥꯟꯗ, ꯇꯥꯏꯕꯪꯄꯥꯟ ꯐꯥꯎꯗ꯭ꯔꯤꯉꯩ ꯀꯥꯟ, ꯑꯩꯅ ꯇꯥꯏꯕꯪꯄꯥꯟ ꯐꯥꯎꯔꯛꯑꯀꯥꯟꯗ, ꯒꯔꯚꯅꯨꯡꯗ ꯂꯩꯔꯤꯉꯩ ꯃꯇꯝꯗ ꯕꯕꯥꯅ ꯍꯜꯂꯛꯑꯒ, ꯍꯦꯛ ꯍꯜꯂꯛꯄ ꯈꯨꯗꯤꯡꯒꯤ ꯋꯥꯔꯤ ꯁꯥꯕꯗꯣ ꯑꯩꯅ ꯏꯃꯥꯒꯤ ꯒꯔꯚ ꯃꯅꯨꯡꯗ ꯂꯩꯔꯤꯉꯩꯗ ꯇꯥꯍꯧꯕꯅꯤ꯫ ꯃꯁꯤ ꯄꯨꯝꯅꯃꯛꯁꯤꯡ ꯑꯁꯦ ꯑꯥꯔꯖꯨꯟꯒꯤ ꯃꯆꯥ ꯑꯚꯤꯃꯟꯌꯨꯅ ꯃꯃꯥꯒꯤ ꯒꯔꯚꯅꯨꯡꯗ ꯂꯩꯔꯤꯉꯩꯗ ꯑꯥꯔꯖꯨꯟꯅ ꯆꯪꯉꯛꯑꯒ ꯃꯥꯅ ꯆꯠꯂꯨꯕ ꯃꯐꯝꯗ ꯀ꯭ꯔꯤꯁꯅꯅ ꯃꯉꯣꯟꯗ ꯂꯥꯟꯒꯤ ꯂꯥꯟꯐꯝꯗ ꯂꯥꯟꯖꯪ ꯕꯤꯍꯨ ꯆꯪꯕꯒꯤ ꯅꯤꯇꯤ ꯅꯤꯌꯣꯝ ꯑꯗꯨ ꯌꯦꯛꯇꯨꯅ ꯇꯥꯛꯂꯛꯄꯗꯣ ꯑꯚꯤꯃꯟꯌꯨꯅ ꯈꯪꯍꯧꯕꯗꯨꯅ, ꯑꯚꯤꯃꯟꯌꯨꯅ ꯆꯥꯎꯕ ꯁꯥꯔꯦ ꯐꯥꯔꯛꯑꯀꯥꯟꯗ, ꯆꯥꯎꯕ ꯐꯥꯔꯛꯑꯀꯥꯟꯗ ꯀꯧꯔꯣ ꯄꯥꯟꯗꯣꯞ ꯑꯅꯤꯁꯦ ꯀꯨꯔꯨꯈꯦꯇ꯭ꯔꯒꯤ ꯂꯝꯄꯥꯛꯇ ꯆꯥꯎꯔꯕ ꯂꯥꯟꯖꯥꯎ ꯑꯃ ꯊꯣꯛꯈꯤ ꯃꯥꯜꯂꯦ꯫ ꯃꯗꯨ ꯑꯍꯟꯁꯤꯡ ꯍꯥꯏꯔꯝꯃꯤ꯫ ꯂꯥꯟꯖꯥꯎ ꯑꯗꯨꯗ ꯀꯅꯥꯃꯠꯇꯅ ꯕꯤꯍꯨ ꯆꯪꯕ ꯉꯝꯗ꯭ꯔꯕꯗ, ꯉꯁꯥꯏ ꯑꯚꯤꯃꯟꯌꯨꯅ ꯃꯃꯥ ꯏꯕꯦꯝꯃꯒꯤ ꯄꯤꯌꯣꯝꯅꯨꯡꯗ ꯂꯩꯔꯤꯉꯩ ꯃꯇꯝꯗ ꯑꯥꯔꯖꯨꯟꯅ ꯌꯦꯛꯇꯨꯅ ꯇꯥꯛꯂꯛꯄ ꯑꯗꯣ, ꯑꯗꯨꯗ ꯈꯪꯍꯧꯕꯗꯨꯒꯤ ꯃꯇꯨꯡ ꯏꯟꯅ ꯑꯚꯤꯃꯟꯌꯨꯅ ꯆꯪꯁꯤꯜꯂꯒ ꯀꯧꯔꯣꯛꯀꯤ ꯂꯥꯝꯕꯟ ꯊꯨꯒꯥꯏꯗꯨꯅ ꯀꯧꯔꯣꯛ ꯇꯦꯡꯒꯣꯜ ꯁꯂꯥꯛ ꯁꯥꯈꯤ꯫ ꯑꯗꯨꯕꯨ ꯑꯚꯤꯃꯟꯌꯨꯁꯨ ꯃꯊꯟꯇꯒ ꯉꯥꯏꯕꯅꯤꯅ ꯀꯧꯔꯣꯛ ꯃꯌꯥꯝꯒꯤ ꯃꯃꯥꯡ, ꯀꯧꯔꯣꯛ ꯃꯌꯥꯝꯅ ꯃꯊꯟꯇ ꯀꯣꯏꯁꯤꯜꯂꯒ ꯃꯥꯡꯈꯤ꯫ ꯑꯗꯨꯒꯨꯝꯗꯅ ꯏꯄꯥꯁꯨ ꯂꯩꯔꯛꯄꯅꯤ꯫ ꯅꯈꯣꯏꯅ ꯄꯤꯛꯏꯉꯩ, ꯅꯈꯣꯏꯗꯤ ꯑꯗꯨ ꯀꯔꯤꯝ ꯈꯪꯉꯔꯣꯏ꯫ ꯏꯄꯥꯅ ꯍꯥꯏꯔꯤꯕꯁꯦ ꯑꯁꯦꯡꯕ ꯉꯥꯛꯇꯅꯤ꯫ ꯑꯩꯕꯨ ꯄꯣꯛꯄ ꯕꯕꯥ ꯂꯩꯈꯤꯗ꯭ꯔ ꯃꯇꯨꯡꯗ ꯑꯩꯅ ꯅꯤꯡꯇꯝ ꯂꯥꯜꯍꯧ ꯑꯁꯤꯗ ꯂꯥꯟꯖꯪ ꯆꯪꯉꯒꯦ ꯍꯥꯏꯅ ꯑꯩꯅ ꯈꯣꯡ ꯊꯥꯡꯖꯤꯟꯕ ꯍꯧꯔꯨꯕ ꯀꯥꯟꯁꯤꯗ, ꯃꯔꯥꯏꯕꯛ ꯊꯤꯔꯤꯕꯤ ꯀꯅꯥ ꯂꯩꯖꯗ꯭ꯔꯕꯤ ꯅꯨꯄꯤ ꯖꯥꯅꯀꯤ ꯀꯧꯕꯤ ꯅꯨꯄꯤ ꯃꯆꯥ ꯑꯃꯈꯛ, ꯅꯤꯡꯇꯝ ꯂꯥꯜꯍꯧꯗ ꯊꯋꯥꯏ ꯀꯠꯊꯣꯛꯄ ꯄꯥꯝꯃꯨꯗ꯭ꯔꯕ ꯅꯨꯄꯤ ꯃꯆꯥ ꯑꯃꯈꯛ ꯒꯥꯔꯤ ꯑꯦꯛꯁꯤꯗꯦꯟꯗ ꯁꯣꯛꯇꯨꯅ ꯃꯥꯁꯤ ꯂꯥꯏꯀꯠꯅꯗꯅ ꯂꯩꯔꯝꯕꯗꯒꯤ ꯃꯥꯒꯤ ꯀꯅꯥ ꯂꯩꯇ꯭ꯔꯦ ꯍꯥꯏꯕꯗꯒꯤ ꯑꯩꯅ ꯄꯨꯔꯒ ꯂꯥꯛꯄꯤ ꯌꯨꯝꯗ꯫ ꯑꯩꯅ ꯂꯥꯏꯀꯠꯅꯕꯤꯗꯨꯅ ꯃꯥ ꯅꯤꯡꯇꯝ ꯂꯥꯜꯍꯧ ꯂꯥꯟꯖꯪꯁꯤꯗ ꯂꯩꯕꯅꯤ, ꯆꯪꯕꯅꯤ꯫ ꯑꯗꯨꯕꯨ ꯃꯇꯝꯒꯤ ꯃꯇꯨꯡ ꯏꯟꯅ ꯌꯥꯗꯗꯅ ꯃꯥ ꯑꯩ ꯏꯝꯕꯥꯜ ꯂꯝꯕꯤꯗ ꯈꯣꯡꯗꯥꯗꯨꯅ ꯅꯈꯣꯏ ꯑꯅꯤ ꯄꯤꯁꯛ ꯄꯤꯛꯅ ꯍꯨꯟꯗꯣꯛꯂꯝꯃꯒ ꯅꯃꯥꯗꯣ ꯒꯥꯔꯤ ꯑꯦꯛꯁꯤꯗꯦꯟ ꯑꯃꯗꯅꯦ ꯂꯩꯈꯤꯗ꯭ꯔꯦ꯫ ꯑꯗꯨꯒ ꯑꯗꯨꯒꯤ ꯃꯇꯨꯡꯗ ꯅꯈꯣꯏ ꯑꯅꯤꯕꯨ ꯃꯤ ꯑꯃꯃꯝ ꯑꯣꯏꯅꯅꯕ ꯑꯩꯅ ꯁꯦꯝꯃꯛꯄꯗ ꯀꯌꯥꯒꯤ ꯃꯇꯤꯛ ꯋꯥꯅ ꯁꯦꯝꯃꯛꯏ꯫ ꯑꯗꯨꯒ ꯍꯧꯖꯤꯛꯇꯤ ꯅꯈꯣꯏ ꯃꯤꯅ ꯃꯁꯛ ꯈꯪꯅꯔꯕ ꯄꯨꯂꯤꯁ ꯏꯟꯁꯄꯦꯛꯇꯔ ꯑꯃ, DSP ꯑꯃ ꯑꯣꯏꯔꯦ꯫ ꯌꯥꯔꯦ, ꯂꯥꯛꯑꯣ꯫ ꯅꯈꯣꯏꯅꯤ ꯏꯆꯥ ꯑꯅꯤꯅ ꯅꯃꯥꯟꯅꯕ ꯃꯌꯥꯝꯒꯤ ꯃꯔꯛꯇ ꯏꯀꯥꯏ ꯐꯤꯔꯨꯛ ꯈꯨꯝꯗꯅꯕꯒꯤꯗꯃꯛ, ꯅꯃꯥꯟꯅꯕꯁꯤꯡ ꯃꯃꯥꯡ ꯅꯊꯛ ꯊꯣꯡꯕ ꯑꯣꯐꯤꯁꯥꯔꯁꯤꯡ, ꯅꯈꯥ ꯊꯪꯕ ꯃꯆꯥ ꯃꯁꯨꯁꯤꯡꯒꯤ ꯃꯇꯨꯡꯗ ꯏꯆꯥ ꯑꯅꯤꯅ ꯄꯖꯦꯡ ꯐꯤꯔꯥꯟ ꯊꯦꯟꯅꯅꯕꯒꯤꯗꯃꯛ ꯏꯄꯥ ꯅꯈꯣꯏꯒꯤ ꯃꯥꯡ ꯊꯥꯔꯒ ꯆꯠꯀꯦꯀꯣ꯫ ꯅꯈꯣꯏꯅ ꯄꯨꯅꯤꯡꯕ ꯃꯐꯝꯗ ꯏꯄꯥꯕꯨ ꯄꯨꯔꯒ ꯂꯥꯛꯑꯣ ꯍꯥꯏꯅ ꯍꯥꯏꯔꯒ ꯃꯁꯤ ꯃꯄꯥꯁꯤ ꯁꯦꯂꯦꯟꯗꯔ ꯇꯧꯔꯒ, ꯃꯆꯥꯅꯨꯄꯥ ꯑꯅꯤꯗ ꯁꯦꯂꯦꯟꯗꯔ ꯇꯧꯔꯒ ꯂꯤꯂꯥꯁꯤ ꯂꯣꯏꯁꯤꯜꯂꯦꯕ ꯁꯤꯅ꯫ ꯌꯦꯁ꯫ ꯍꯧꯖꯤꯛ ꯍꯧꯖꯤꯛꯁꯦ ꯀꯔꯤ ꯀꯔꯤ ꯊꯕꯛ ꯁꯨꯕꯤꯔꯤꯒꯦ ꯍꯥꯏꯕ? ꯍꯧꯖꯤꯛꯄꯣ? ꯍꯧꯖꯤꯛ ꯀꯩꯁꯨ ꯊꯕꯛꯁꯨ ꯀꯣꯏꯗꯣꯛꯄ ꯁꯨꯗꯦꯗ꯫ ꯌꯥꯗ꯭ꯔꯦ, ꯏꯁꯥꯁꯦ ꯅꯥꯗꯅ ꯗꯥꯛꯇꯔꯗ ꯍꯟꯗꯛ ꯊꯣꯛꯂꯛꯄ ꯀꯨꯏꯗ꯭ꯔꯤꯕꯅꯦꯕ꯫ ꯑꯗꯒꯤ ꯀꯩꯁꯨ ꯊꯣꯏꯗꯣꯛꯄ ꯁꯨꯗ꯭ꯔꯦ꯫ ꯑꯗꯨꯝ ꯃꯔꯥ ꯈꯔ ꯈꯔ ꯐꯝꯃꯒ ꯁꯥꯕ ꯐꯝꯕꯒꯤ꯫ ꯌꯥꯝ ꯅꯨꯡꯉꯥꯏꯈ꯭ꯔꯦ, ꯁꯤꯗ ꯑꯗꯨꯁꯨ ꯂꯣꯏꯁꯤꯜꯂꯁꯤ꯫ ꯌꯥꯗ꯭ꯔꯦ꯫ ꯐꯝꯕꯁꯦ꯫ ꯐꯝꯃꯤꯉꯩꯅꯦ ꯈ꯭ꯋꯥꯡꯁꯦ ꯀꯔꯤꯝ ꯅꯥꯗꯦ꯫ ꯍꯧꯒꯠꯇꯅ ꯆꯠꯂꯦ꯫ ꯍꯧꯒꯠ ꯆꯠꯄ ꯈ꯭ꯋꯥꯡ ꯌꯥꯗꯦ꯫ ꯍꯣꯏ, ꯌꯥꯗ꯭ꯔꯦꯕ꯫ ꯑꯩꯈꯣꯏꯒꯤ ꯎꯅꯖꯔꯤꯕ ꯇꯥꯃꯣꯁꯤ ꯑꯩꯈꯣꯏ ꯅꯥ ꯈꯤꯇꯪ ꯇꯥꯊꯤꯈꯤꯕꯗꯒꯤ ꯑꯩꯈꯣꯏ ꯉꯁꯤꯒꯤꯁꯤ ꯌꯥꯝꯅ ꯐꯖꯅ ꯃꯌꯥꯝꯒꯤ ꯄꯦꯜꯍꯟꯕꯁꯤ ꯉꯝꯈꯤꯗ꯭ꯔꯦ꯫ ꯃꯁꯤꯒꯤꯗꯃꯛꯇ ꯃꯌꯥꯝꯅ ꯉꯥꯛꯄꯤꯒꯅꯤ꯫ ꯑꯗꯣ ꯑꯩꯈꯣꯏ ꯂꯩꯖꯔꯤꯕꯁꯤ ꯑꯩꯈꯣꯏꯒꯤ ꯃꯇꯥꯏ ꯏꯊꯪ ꯊꯪꯕꯗ ꯇꯥꯃꯣ ꯒꯧꯔꯗꯥꯁ, ꯑꯗꯨꯒ ꯃꯊꯪꯗ ꯇꯥꯃꯣ ꯒꯣꯀꯨꯜ, ꯑꯗꯨꯒ ꯃꯊꯪꯗ ꯇꯥꯃꯣ ꯀꯨꯜꯂꯥ, ꯑꯗꯨꯒ ꯑꯩ ꯏꯁꯥꯃꯛ꯫ ꯑꯗꯣ ꯉꯁꯤꯒꯤ ꯑꯣꯏꯅꯗꯤ ꯑꯔꯣꯏꯕ ꯑꯣꯏꯅ ꯇꯥꯃꯣ ꯒꯧꯔꯗꯥꯁ, ꯇꯥꯃꯣ ꯒꯣꯀꯨꯜ, ꯇꯥꯃꯣ ꯀꯨꯜꯂꯥ ꯑꯃꯁꯨꯡ ꯑꯩ ꯏꯁꯥꯃꯛꯅ ꯌꯦꯡꯕꯤꯕꯁꯤꯡꯕꯨ ꯈꯨꯔꯨꯝꯖꯔꯤ꯫ ꯈꯨꯔꯨꯝꯖꯔꯤ꯫